ꯑꯗꯣꯝꯅ ꯑꯍꯥꯟꯕ ꯄꯥꯔꯠ ꯌꯦꯡꯕꯤꯗ꯭ꯔꯒꯗꯤ ꯑꯍꯥꯟꯕ ꯄꯥꯔꯠ ꯍꯥꯟꯅ ꯌꯦꯡꯊꯣꯛꯄꯤꯌꯨ꯫ ꯀꯣꯃꯦꯟ ꯁꯦꯛꯁꯟꯗ ꯑꯍꯥꯟꯕ ꯄꯥꯔꯠ ꯄꯤꯟ ꯇꯧꯗꯨꯅ ꯊꯝꯖꯔꯝꯒꯦ꯫ ꯑꯗꯨꯒ ꯑꯍꯥꯟꯕ ꯄꯥꯔꯠꯇ ꯅꯨꯄꯥ ꯑꯁꯤꯅ ꯁꯔꯚꯦ ꯇꯧꯕ ꯂꯥꯛꯄ ꯅꯨꯃꯤꯠꯇ ꯂꯩꯈꯤꯕ ꯌꯨꯝ ꯑꯗꯨꯗ ꯑꯉꯥꯡ ꯑꯃꯒꯤ ꯚꯨꯠ ꯑꯃ ꯊꯣꯛꯂꯛꯄꯗꯒꯤ ꯃꯍꯥꯛ ꯌꯨꯝꯗꯨꯗꯒꯤ ꯆꯦꯟꯊꯣꯔꯛꯈꯤ꯫ ꯍꯩꯃꯥ, ꯏꯕꯦꯜ, ꯅꯪ ꯂꯥꯛꯄ ꯌꯥꯝ ꯐꯔꯦ꯫ ꯑꯁꯤꯒ ꯋꯥꯈꯣꯡ ꯃꯅꯥꯛꯁꯤꯒ ꯀꯅꯥꯅꯣꯃ, ꯅꯨꯄꯤ ꯃꯆꯥ ꯑꯃ ꯂꯦꯞꯄꯤꯕ꯫ ꯑꯩꯅ ꯀꯅꯥꯅꯣ ꯌꯦꯡꯉꯨꯕ ꯀꯥꯟꯗꯗꯤ ꯏꯕꯦꯜꯅ ꯇꯥꯛꯄꯤꯈꯤꯕ ꯉꯁꯥꯏ ꯄꯣꯔꯇ꯭ꯔꯦꯠꯀꯤ ꯉꯁꯥꯏ ꯀꯩꯅꯣꯗꯣ, ꯅꯨꯄꯤ ꯃꯆꯥꯗꯣ, ꯑꯗꯨ ꯑꯣꯏ ꯂꯩꯔꯝꯕꯩ ꯋꯥꯅꯤꯗ꯫ ꯁꯤꯕꯨ ꯀꯔꯤ ꯃꯇꯧꯅꯣ? ꯏꯕꯦꯜꯅꯗꯤ ꯍꯥꯏꯔꯤꯃꯤꯁꯤ ꯇꯝꯅꯗꯦ ꯍꯥꯏꯅ ꯑꯩꯒꯤ ꯃꯤꯠꯃꯥꯡꯗ ꯎꯔꯤꯕꯁꯦ ꯀꯩꯅꯣ ꯍꯥꯏꯕ? ꯏꯁꯨ ꯅꯨꯄꯤꯗꯣ ꯂꯩꯔꯝꯃꯕꯣ? ꯏꯁꯨ ꯅꯨꯄꯤꯗꯣ ꯂꯩꯔꯝꯃꯕꯣ? ꯃꯍꯥꯛꯀꯤ ꯄꯦꯟꯗꯕ ꯍꯥꯏꯕꯕꯨ ꯃꯍꯥꯛꯀ ꯀꯅꯥꯝ ꯁꯥꯟꯅꯕꯤꯗꯦ ꯁꯤꯅꯤꯗꯣ꯫ ꯑꯩꯅꯁꯨ ꯁꯥꯟꯅꯕ ꯊꯥꯗꯣꯛꯇꯦꯗꯣ꯫ ꯑꯩꯅ ꯁꯥꯟꯅꯍꯟꯗꯕꯅꯤ ꯃꯉꯣꯟꯗ, ꯃꯉꯣꯟꯗ꯫ ꯍꯧꯒꯠꯂꯣ! ꯍꯧꯒꯠꯂꯣ ꯏꯕꯨꯡꯉꯣ, ꯍꯧꯒꯠꯂꯣ! ꯋꯥꯟꯊꯔ ꯂꯩꯔꯅꯨ, ꯍꯧꯒꯠꯂꯣ! ꯏꯕꯨꯡꯉꯣ, ꯅꯪꯕꯨ ꯑꯩꯅ ꯀꯟꯕꯅꯤ꯫ ꯅꯪꯁꯦ ꯅꯊꯋꯥꯏ ꯀꯜꯂꯕꯅꯤꯅ ꯑꯩꯉꯣꯟꯗ ꯄꯩꯁꯥ ꯄꯤꯔꯛꯑꯣ꯫ ꯀꯅꯥꯏ ꯄꯩꯁꯥ? ꯀꯔꯤ ꯄꯩꯁꯥ? ꯑꯩ ꯀꯗꯥꯏꯗꯅꯣ ꯂꯩꯔꯤꯕꯁꯦ? ꯑꯩ ꯉꯔꯥꯡ ꯀꯗꯥꯏꯗ ꯌꯥꯔꯛꯈꯤ? ꯁ꯭ꯀꯨꯜꯒꯤ ꯃꯅꯤꯡꯗ ꯂꯩꯔꯤꯕ ꯌꯨꯝꯗꯣ, ꯑꯗꯨꯒꯤ ꯃꯃꯥꯡꯗ ꯅꯪꯁꯦ ꯇꯥꯗꯨꯅ ꯂꯩꯔꯝꯕꯅꯤ꯫ ꯑꯗꯨꯗ ꯑꯩꯅ ꯈꯨꯟꯒꯠꯂꯒ ꯄꯨꯔꯛꯄꯅꯤ ꯅꯪꯕꯨ꯫ ꯑꯗꯨꯅ ꯄꯩꯁꯥꯁꯦ ꯄꯤꯔꯛꯑꯣ꯫ ꯑꯩꯕꯨ ꯌꯨꯝ ꯑꯗꯨꯗ ꯏꯕꯦꯜ ꯑꯃꯅ ꯑꯩꯉꯣꯟꯗ ꯂꯩꯌꯨ ꯍꯥꯏꯅ ꯃꯥꯅ ꯍꯥꯏꯔꯒ, ꯏꯕꯦꯜꯗꯨꯁꯨ ꯚꯨꯠ ꯑꯣꯏꯒꯨꯝ ꯀꯩꯒꯨꯝ ꯑꯩꯒꯤ ꯃꯥꯡꯗ ꯊꯣꯛꯂꯛꯑꯒ ꯑꯩꯁꯦ ꯒ꯭ꯌꯥꯟ ꯃꯥꯡꯈꯤꯕꯅꯦ ꯃꯇꯥꯡꯗꯨꯗ꯫ ꯑꯗꯨꯗꯒꯤ ꯑꯩ ꯒ꯭ꯌꯥꯟ ꯇꯥꯔꯛꯈꯤꯗ꯭ꯔꯦ꯫ ꯑꯗꯣ ꯀꯔꯤꯅꯣ ꯋꯥꯔꯤꯁꯦ ꯑꯝꯇꯪ ꯂꯤꯁꯥꯡ ꯁꯤꯠꯅ ꯂꯤꯕꯤꯒꯦꯔꯥ? ꯏꯃꯥ ꯏꯄꯦꯝꯃ, ꯏꯃꯥ ꯏꯄꯦꯝꯃ, ꯃꯐꯝ ꯑꯗꯨꯗ ꯀꯩꯗꯧꯔꯤ ꯅꯪ ꯈꯪꯕꯔꯥ? ꯃꯐꯝ ꯑꯗꯨ ꯌꯥꯝꯅ ꯐꯠꯇꯕ ꯃꯐꯝꯅꯤ꯫ ꯃꯇꯝ ꯑꯃꯗ ꯁꯨꯕꯗꯅꯤ ꯀꯧꯕ ꯄ꯭ꯔꯤꯟꯁꯤꯄꯥꯜ ꯑꯃ ꯂꯩꯔꯝꯃꯤ꯫ ꯈꯪꯉꯤꯅꯦ, ꯈꯪꯉꯤꯅꯦ, ꯑꯗꯨ ꯋꯥꯔꯤꯗꯣ ꯈꯪꯉꯤꯅꯦ ꯑꯩꯁꯨ꯫ ꯑꯗꯨꯏ ꯃꯈꯥ ꯀꯩꯅꯣ? ꯅꯠꯇꯦ, ꯃꯁꯨ ꯅꯨꯄꯤꯗꯨꯁꯨ ꯁꯤꯔꯦ ꯍꯥꯏ, ꯃꯕꯣꯛꯇꯨꯁꯨ ꯁꯤꯔꯦ ꯍꯥꯏ꯫ ꯑꯗꯣ ꯃꯕꯣꯛꯇꯨꯅ ꯀꯔꯤꯒꯤꯅꯣ ꯑꯃꯨꯛ ꯐꯠꯇꯕ ꯊꯋꯥꯏ ꯑꯣꯏꯔꯝꯃꯤꯗꯨꯕꯨ? ꯍꯥꯏꯗꯤ ꯃꯈꯣꯏꯗꯣ ꯁꯥꯟꯇꯤ ꯐꯪꯗꯅ ꯂꯩꯔꯝꯕꯒꯤ ꯃꯔꯝ ꯀꯔꯤꯅꯣ ꯍꯥꯏꯕ? ꯅꯣ, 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 ꯅꯣ꯫ ꯋꯥꯔꯤꯁꯦ ꯁꯦꯔꯥꯟꯅꯅ ꯂꯤꯔꯛꯑꯦ ꯃꯣꯏꯅ꯫ ꯍꯥꯏꯕꯗꯤ ꯃꯐꯝ ꯑꯗꯨꯗ ꯂꯩꯕ ꯂꯥꯛꯄ ꯃꯤ ꯈꯨꯗꯤꯡꯗ ꯑꯗꯨꯒꯤ ꯍꯅꯨꯕꯤꯗꯨꯅ ꯋꯥꯔꯤ ꯂꯤ, ꯑꯗꯨꯒ ꯅꯣꯡꯉꯥꯜꯂꯛꯄꯒ ꯃꯤꯗꯣ ꯁꯤꯗꯨꯅ ꯍꯦꯛꯇ ꯂꯩꯔꯝꯃꯤ꯫ ꯑꯗꯨ ꯅꯪꯗꯤ ꯅꯔꯥꯏꯕꯛ ꯌꯥꯝ ꯐꯩ꯫ ꯑꯩ ꯋꯥꯔꯤꯁꯦ ꯍꯥꯏꯔꯛꯀꯦ ꯐꯖꯅ꯫ ꯃꯁꯨ ꯅꯨꯄꯤꯗꯨꯒ ꯃꯕꯦꯜꯗꯨꯒ ꯄꯨꯟꯅ ꯂꯩꯃꯤꯟꯅꯈꯤ꯫ ꯉꯥꯏꯈꯣꯅꯦ ꯏꯁꯨ, ꯀꯔꯤꯒꯤꯅꯣꯅꯦ ꯅꯪꯅ ꯕꯦꯒꯀ ꯄꯣꯠꯁꯜꯂꯒ ꯇꯧꯔꯤꯁꯤꯕꯨ? ꯑꯩ ꯁ꯭ꯀꯨꯜ ꯆꯠꯀꯗꯧꯔꯤꯕꯅꯤ꯫ ꯅꯪ ꯈꯪꯉꯤꯅꯤ, ꯅꯪꯒꯤ ꯅꯕꯣꯛꯁꯦ ꯍꯦꯗ ꯃꯤꯁꯇ꯭ꯔꯦꯁ ꯑꯃꯅꯤ ꯍꯥꯏꯗꯅ꯫ ꯍꯦꯗ ꯃꯤꯁꯇ꯭ꯔꯦꯁ ꯁꯨꯕꯗꯅꯤꯅ ꯊꯦꯡꯕ ꯌꯥꯗꯦ꯫ ꯆꯥꯛ ꯅꯨꯡ ꯊꯣꯡꯗꯅ ꯆꯔꯥ ꯋꯥꯟꯕꯒꯤ ꯃꯇꯝꯁꯤꯗ ꯅꯪꯅ ꯕꯦꯒꯀ ꯄꯣꯠꯁꯟꯗꯅ ꯇꯧꯔꯤꯗꯨꯕꯨ ꯅꯪꯕꯨ ꯀꯗꯥꯏꯗ ꯀꯔꯤ ꯇꯧꯕ ꯆꯠꯀꯦ ꯍꯥꯏꯕꯅꯣ? ꯕꯨꯕꯣꯛ, ꯑꯩꯗꯣ ꯁ꯭ꯀꯨꯜ ꯌꯥꯝ ꯇꯝꯅꯤꯡꯉꯦ ꯕꯨꯕꯣꯛ꯫ ꯑꯩ ꯂꯥꯏꯔꯤꯛ ꯌꯥꯝ ꯄꯥꯅꯤꯡꯉꯦ꯫ ꯑꯩꯗꯣ ꯅꯍꯥꯟꯁꯨ ꯅꯣꯡꯃꯈꯛ ꯆꯠꯂꯒ ꯑꯇꯩ ꯆꯠꯇꯕꯗꯨꯒ ꯊꯕꯛꯁꯦ ꯕꯨꯕꯣꯛꯅ ꯄꯪꯄꯤꯗ ꯄꯤꯁꯟꯗꯅ ꯆꯠꯇꯕꯁꯤꯗ ꯑꯩꯈꯣꯏꯒꯤ ꯃꯦꯝꯅ ꯌꯥꯝꯅ ꯉꯥꯡꯉꯦ ꯕꯨꯕꯣꯛ꯫ ꯑꯩ ꯂꯥꯏꯔꯤꯛ ꯌꯥꯝ ꯇꯝꯅꯤꯡꯉꯦ꯫ ꯑꯩ ꯑꯆꯧꯕ ꯄꯥꯏꯂꯠ ꯑꯣꯏꯅꯤꯡꯉꯦ ꯕꯨꯕꯣꯛ꯫ ꯀꯔꯤ? ꯀꯔꯤ ꯅꯃꯥ ꯑꯄꯥꯏꯕꯤꯗꯨꯒꯤ, ꯅꯃꯥ ꯑꯄꯥꯏꯕꯤ ꯑꯈꯠꯄꯤ ꯑꯂꯪꯕꯤꯗꯨꯒꯤ, ꯑꯂꯪꯕꯤꯗꯨꯒꯤ ꯋꯥꯈꯜ ꯄꯨꯈꯟꯗ ꯇꯧꯔꯛꯑꯦꯅꯦ, ꯄꯥꯏꯂꯠ ꯑꯣꯏꯒꯦ ꯀꯥꯏꯅ꯫ ꯄꯥꯏꯔꯒꯦ ꯍꯥꯏꯔꯣ ꯅꯪꯁꯨ? ꯍꯦ, ꯑꯩ ꯋꯥ ꯑꯃ ꯍꯥꯏꯒꯦ꯫ ꯏꯃꯨꯡꯗꯅꯦ ꯊꯕꯛ ꯏꯪꯈꯥꯡ ꯌꯥꯝꯅ ꯂꯩꯔꯤ ꯄꯣꯠꯅꯤ ꯈꯪꯉꯦꯗꯅ꯫ ꯐꯤ ꯌꯥꯡꯒꯣꯟ ꯑꯃ ꯁꯨꯒꯗꯕꯁꯨ ꯂꯩꯔꯤꯕ꯫ ꯑꯗꯨꯒꯗꯤ ꯌꯨꯝꯒꯤ ꯋꯥꯏꯔꯝ ꯀꯣꯜꯂꯤꯛꯁꯤꯁꯨ ꯀꯅꯥꯅ ꯁꯦꯡꯗꯣꯏꯕ? ꯑꯩꯅ ꯁ꯭ꯀꯨꯜ ꯆꯠꯂꯦ, ꯑꯗꯨ ꯌꯨꯝꯗ ꯇꯧꯕꯤꯅꯕ ꯑꯃꯗꯤ ꯃꯊꯧ ꯇꯥꯏꯗꯅ꯫ ꯅꯃꯥ ꯅꯄꯥꯗꯨꯅ ꯑꯩꯕꯨ ꯅꯪꯒꯤ ꯊꯤꯕꯣꯠ ꯂꯥꯄꯣꯠ ꯄꯨꯅꯕ ꯊꯝꯕꯤꯔꯝꯃꯦꯅꯦ꯫ ꯑꯩ ꯋꯥ ꯌꯥꯝ ꯉꯥꯡꯅꯤꯡꯗꯦꯀꯣ꯫ ꯀꯅꯥꯒꯤ ꯁ꯭ꯀꯨꯜ? ꯀꯅꯥꯒꯤ ꯁ꯭ꯀꯨꯜ? ꯅꯣ ꯁ꯭ꯀꯨꯜ! ꯅꯪꯗꯤ ꯂꯩꯒꯗꯕꯅꯤ ꯃꯐꯝꯁꯤꯗ꯫ ꯊꯕꯛ ꯁꯨꯕꯤ ꯑꯣꯏꯅ ꯃꯤꯅꯥꯏ ꯅꯨꯄꯤ꯫ ꯊꯕꯛ ꯁꯨ꯫ ꯕꯨꯕꯣꯛ, ꯃꯃꯥꯗꯣ ꯄꯥꯏꯕ ꯅꯠꯇꯦ꯫ ꯃꯍꯥꯛꯇꯨꯗꯤ ꯁꯤꯈꯤꯕꯅꯤ ꯕꯨꯕꯣꯛ꯫ ꯁꯤꯈ꯭ꯔꯕ, ꯂꯥꯏ ꯑꯣꯏꯈ꯭ꯔꯕ ꯏꯃꯥꯗꯨꯕꯨ ꯀꯩꯒꯤꯅꯣ ꯕꯨꯕꯣꯛꯅ ꯑꯁꯨꯛ ꯌꯥꯝ ꯉꯥꯡꯕꯤꯔꯤꯁꯤꯕꯣ? ꯍꯥꯏ! ꯁꯤꯕ ꯍꯥꯏꯗꯨꯗꯤ ꯊꯋꯥꯏꯗꯣ ꯁꯣꯔꯥꯔꯦꯟꯗ ꯂꯩꯔꯤꯕꯥꯛꯇ ꯄꯥꯏꯈꯤꯕ ꯈꯪꯉꯦꯗꯅ? ꯑꯩꯉꯣꯟꯗ ꯇꯥꯛꯀꯥꯟꯗ, oh my God, what kind of? ꯑꯩ ꯋꯥ ꯑꯃ ꯍꯥꯏꯒꯦꯀꯣ꯫ ꯋꯥꯏꯔꯝ ꯀꯣꯜꯂꯤꯛ ꯐꯖꯅ ꯆꯠꯂꯝꯃꯣ꯫ ꯉꯁꯤꯗꯤ ꯆꯔꯥ ꯍꯦꯜꯂꯦ ꯍꯦꯜꯂꯦ꯫ ꯑꯩꯅ ꯈꯪꯉꯦꯗꯅ, ꯆꯔꯥ ꯋꯥꯟꯗꯅ ꯆꯠꯄ ꯇꯥꯔꯦꯗꯅ꯫ ꯑꯩ ꯊꯦꯡꯉꯦ꯫ ꯑꯩ ꯄꯨꯡꯐꯝꯒ ꯂꯣꯏꯅꯅ ꯑꯩꯁꯦ ꯇꯥꯏꯝ ꯇꯦꯕꯜ ꯌꯥꯝꯅꯅꯦ ꯈꯪꯉꯕ, ꯄꯪꯆꯨꯋꯦꯜ ꯑꯣꯏꯒꯟꯕꯤ ꯍꯦꯗ ꯃꯤꯁꯇ꯭ꯔꯦꯁ, ꯍꯦꯗ ꯃꯤꯁꯇ꯭ꯔꯦꯁ ꯁꯨꯕꯗꯅꯤ꯫ Oh my God, ꯑꯩ ꯊꯣꯛꯑꯒꯦ꯫ ꯑꯩ ꯊꯣꯛꯑꯒꯦ꯫ ꯑꯩꯒꯤ ꯊꯣꯛꯑꯝꯗꯥꯏꯗꯅꯦ ꯗꯥꯎ ꯅꯨꯡ ꯌꯥꯗꯕ ꯊꯕꯛ ꯇꯧꯔꯛꯀꯅꯨ꯫ ꯅꯁꯛꯇꯣ, ꯊꯤꯃꯨ ꯃꯥꯟꯕꯤ ꯅꯁꯛꯇꯣ ꯄꯨꯊꯣꯛꯀꯣ ꯁꯤꯗꯒꯤ, ꯌꯦꯡꯅꯤꯡꯗꯦ꯫ ꯀꯩꯅꯣꯅꯦ? ꯃꯈꯣꯟ ꯑꯃ ꯇꯥꯏ꯫ ꯀꯅꯥꯒꯤ ꯌꯨꯝꯗ ꯊꯣꯡ ꯊꯤꯜꯂꯤꯒꯦ? ꯑꯝꯇꯪ ꯆꯠꯂꯒ ꯌꯦꯡꯉꯨꯔꯒꯦꯗꯅ꯫ ꯍꯩꯃꯥ, ꯕꯦꯝꯕꯦꯝ, ꯀꯩꯅꯣ ꯅꯪꯅ ꯊꯣꯡ ꯍꯥꯡꯉꯨ, ꯊꯣꯡ ꯍꯥꯡꯉꯨ ꯍꯥꯏꯅ ꯀꯟꯅ ꯇꯧꯔꯤꯁꯤꯕꯣ? ꯀꯩꯗꯧꯔꯒꯦ ꯅꯪꯕꯣ? ꯀꯩꯗꯧꯔꯕꯒꯦ? ꯀꯀꯥ ꯕꯤꯖꯣꯟ, ꯀꯀꯥ ꯕꯤꯖꯣꯟ, ꯑꯩ ꯁ꯭ꯀꯨꯜ ꯌꯥꯝ ꯆꯠꯅꯤꯡꯉꯦ꯫ ꯑꯩꯈꯣꯏ ꯕꯨꯕꯣꯛꯅ ꯑꯩꯕꯨ ꯃꯐꯝꯁꯤꯗ ꯊꯣꯡ ꯂꯣꯟꯁꯤꯜꯂ ꯂꯣꯟꯁꯤꯜꯂꯒ ꯃꯥꯅ ꯁ꯭ꯀꯨꯜ ꯆꯠꯂꯤ꯫ ꯑꯗꯨꯒꯒꯤ ꯊꯕꯛ ꯑꯔꯨꯕ ꯄꯨꯝꯅꯃꯛ ꯑꯩꯉꯣꯟꯗ ꯁꯨꯍꯜꯂꯤ꯫ ꯑꯩ ꯁꯨꯃꯥꯏꯅ ꯇꯧꯅ ꯂꯩꯅꯤꯡꯗꯦ꯫ ꯑꯩ ꯄꯥꯏꯂꯣꯠ ꯑꯣꯏꯅꯤꯡꯉꯦ꯫ ꯑꯩ ꯑꯆꯧꯕ ꯃꯤ ꯑꯃ ꯑꯣꯏꯅꯤꯡꯉꯦ꯫ ꯂꯥꯏꯔꯤꯛ ꯇꯝꯅꯤꯡꯉꯦ꯫ ꯑꯩꯁꯨ ꯑꯉꯥꯡꯅꯦ꯫ ꯑꯩꯕꯨ ꯊꯕꯛ ꯁꯨꯍꯜꯂꯤꯕꯁꯦ ꯀꯩꯒꯤꯅꯣ? ꯍꯥꯏꯃ, ꯑꯩꯈꯣꯏ ꯏꯅꯦ ꯁꯨꯕꯗꯅꯤꯕꯣ꯫ ꯀꯔꯤ ꯋꯥꯇꯥꯅꯣ ꯍꯥꯏꯔꯤꯁꯤꯕꯣ? ꯍꯣꯏ, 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 ꯍꯣꯏ꯫ ꯍꯣꯏ, ꯍꯣꯏ꯫ ꯅꯣꯏ ꯀꯀꯥꯅ ꯂꯣꯏꯁꯤꯟꯒꯦ, ꯂꯣꯏꯁꯤꯟꯒꯦꯀꯣ꯫ ꯅꯪ ꯆꯠꯇꯣꯔꯤꯕꯅꯤ ꯁ꯭ꯀꯨꯜ꯫ ꯀꯞꯀꯅꯨ, ꯀꯞꯀꯅꯨ ꯕꯦꯝꯃ, ꯀꯞꯀꯅꯨ, ꯅꯣꯏ ꯀꯀꯥꯅ ꯂꯣꯏꯁꯤꯟꯒꯦ꯫ ꯕꯤꯖꯣꯟꯅ ꯍꯥꯏꯕꯗꯗꯤ, ꯃꯁꯤ ꯅꯨꯄꯤꯗꯣ ꯊꯣꯡ ꯂꯣꯟꯖꯜꯂ ꯂꯣꯟꯖꯜꯂ ꯊꯝꯃꯤ ꯍꯥꯏꯅꯦ꯫ ꯑꯗꯨꯗꯤ ꯐꯖꯗꯕ ꯄꯣꯠꯅꯤ꯫ ꯂꯥꯏꯔꯤꯛ ꯂꯥꯏꯁꯨ ꯇꯝꯍꯟꯗꯕ ꯍꯥꯏꯕꯁꯤꯗꯤ ꯏꯂꯤꯒꯦꯜ ꯄꯣꯠꯅꯤ ꯍꯥꯏꯅ ꯍꯥꯏꯅꯤꯡꯉꯤ꯫ ꯑꯩꯈꯣꯏ ꯃꯩꯔꯥ ꯄꯥꯏꯕꯤ ꯈꯔ ꯄꯨꯜꯂꯒꯅꯦ, ꯑꯝꯇꯪ ꯃꯥꯒꯤ ꯍꯅꯨꯕꯤꯗꯣ, ꯍꯧꯖꯤꯛꯀꯤ ꯍꯦꯗꯃꯤꯁꯇ꯭ꯔꯦꯁ ꯁꯨꯕꯗꯅꯤꯗꯣ ꯃꯔꯨ ꯀꯣꯛꯄꯩ ꯃꯊꯧꯅꯤ꯫ ꯑꯁꯤꯒꯨꯝꯕ ꯊꯕꯛꯁꯦ ꯇꯧꯍꯟꯅꯤꯡꯗꯦ꯫ ꯑꯉꯥꯡꯗꯗꯤꯀꯣ ꯂꯥꯏꯔꯤꯛ ꯇꯝꯍꯟꯒꯗꯕ꯫ ꯑꯗꯨꯅꯦ ꯕꯤꯅꯥ, ꯑꯩꯅꯁꯨ ꯇꯥꯔꯤꯕꯅꯤꯀꯣ꯫ ꯑꯩꯗꯤ ꯌꯥꯝꯅ ꯑꯆꯧꯕ, ꯍꯥꯏꯕꯗꯤ ꯑꯆꯧꯕ ꯑꯣꯐꯤꯁꯔ ꯑꯃ ꯑꯣꯏꯔꯕꯅꯤꯅꯅꯦꯀꯣ, ꯅꯣꯏꯒꯨꯝꯕ ꯃꯩꯔꯥ ꯄꯥꯏꯕꯤꯅ ꯇꯧꯒꯗꯕ ꯊꯕꯛꯇꯣ ꯑꯩꯁꯨ ꯈꯔꯗꯤ ꯌꯥꯎꯁꯟꯅꯤꯡꯉꯦ ꯍꯥꯏꯇꯥꯔꯦ, ꯈꯨꯟꯒꯤꯗꯃꯛꯇ ꯑꯐꯕ ꯑꯃ ꯇꯧꯅꯤꯡꯗꯅ꯫ ꯑꯗꯣ ꯑꯉꯥꯡꯗꯨꯒꯤꯗꯃꯛꯇ ꯈꯜꯂꯨꯔꯒꯗꯤ ꯅꯨꯡꯉꯥꯏꯇꯦ꯫ ꯇꯥꯏꯝꯕꯨꯗꯤ ꯂꯩꯇꯕ, ꯑꯗꯨꯏꯁꯨ ꯅꯣꯏꯅ ꯑꯗꯨꯝ ꯃꯇꯝꯗꯣ ꯍꯥꯏꯔꯛꯑꯣꯅꯦ, ꯑꯩ ꯊꯣꯛꯂꯛꯄ ꯌꯥꯅꯕ ꯇꯧꯖꯒꯦꯅꯦ꯫ ꯃꯇꯝ ꯂꯩꯇ꯭ꯔꯒꯁꯨ ꯅꯣꯏꯒꯨꯝꯕ ꯍꯥꯎꯁ ꯋꯥꯏꯐꯇꯤ ꯅꯠꯇꯕꯅꯤꯅ ꯃꯇꯝꯗꯤ ꯌꯥꯝ ꯆꯤꯜꯂꯦ ꯑꯩꯒꯤ꯫ ꯀꯔꯤꯅꯣꯅꯦ? ꯑꯩꯉꯣꯟꯗꯒꯁꯨ ꯃꯥꯅ ꯊꯧ ꯂꯩꯇꯕꯤ ꯊꯥꯗꯔꯦ꯫ ꯑꯩꯁꯨ ꯉꯝꯃꯣꯏ ꯀꯔꯤꯝꯇ ꯌꯥꯎꯖꯕ꯫ ꯀꯅꯥꯒꯤ ꯃꯤꯒꯤ ꯊꯤꯕꯣꯡ ꯂꯥꯄꯣꯠ? ꯏꯃꯥ ꯉꯝꯃꯔꯣꯏ, ꯑꯩꯁꯨ ꯊꯕꯛ ꯂꯩꯖꯩ꯫ ꯃꯇꯝ ꯇꯜꯂꯤ, ꯃꯇꯝ ꯂꯩꯖꯗꯦ꯫ ꯃꯤꯁꯦꯁ ꯍꯦꯗꯃꯤꯁꯇ꯭ꯔꯦꯁ ꯁꯨꯕꯗꯅꯤ, you are under arrest because ꯅꯪꯒꯤ ꯅꯁꯨ ꯅꯨꯄꯤꯗꯣ ꯅꯪꯅ ꯆꯥꯏꯜ ꯑꯦꯕ꯭ꯌꯨꯁ ꯇꯧꯔꯤ ꯍꯥꯏꯗꯨꯅ ꯃꯩꯔꯥ ꯄꯥꯏꯕꯤ ꯀꯌꯥꯅ ꯑꯩꯕꯨ ꯔꯤꯄꯣꯔꯠ ꯇꯧꯔꯛꯑꯦ꯫ ꯑꯗꯨꯅ ꯍꯧꯖꯤꯛ ꯅꯪ ꯖꯦꯜꯗ ꯅꯝꯁꯟꯗꯕ ꯌꯥꯔꯔꯣꯏ, ꯅꯀꯣꯛꯇꯣ ꯄꯥꯏꯗꯅ ꯅꯉꯛꯁꯝ ꯄꯥꯏꯅ ꯖꯦꯜꯒꯤ ꯃꯅꯨꯡꯗ ꯏꯟꯁꯜꯂꯒꯦ ꯍꯥꯏꯗꯨꯅ ꯂꯥꯛꯂꯕꯅꯤ꯫ ꯀꯩꯅꯣ ꯍꯥꯏꯁꯤꯕꯣ? ꯉꯥꯡꯅꯒꯗꯕ ꯀꯌꯥ ꯂꯩꯔꯕꯁꯨ ꯑꯩꯒꯤꯁꯨ ꯑꯣꯐꯤꯁ ꯂꯩꯔꯤꯁꯤꯅꯤ꯫ ꯑꯣꯐꯤꯁꯁꯤꯒ ꯐꯝꯃꯒ ꯏꯟꯊꯤꯖꯅ ꯉꯥꯡꯅꯕ ꯌꯥꯏ, ꯄꯨꯂꯤꯁ ꯁ꯭ꯇꯦꯁꯟ ꯌꯧꯗ꯭ꯔꯒꯁꯨ꯫ ꯑꯗꯨꯒ ꯅꯪꯅ ꯑꯩꯉꯣꯟꯗ "You are under arrest" ꯀꯥꯏꯅ ꯍꯥꯏꯔꯤꯕꯗꯣ, ꯑꯗꯨꯒꯨꯝꯕ ꯋꯥꯉꯥꯡ ꯁꯉꯥꯡꯗꯣ ꯑꯩꯉꯣꯟꯗꯗꯤ ꯇꯧꯔꯛꯀꯅꯨ, ꯄ꯭ꯂꯤꯖ꯫ ꯀꯔꯤꯒꯤꯅꯣ ꯍꯥꯏꯕꯗꯤ ꯑꯩꯅ ꯀꯅꯥꯝꯇꯗ ꯆꯥꯏꯜ ꯑꯦꯕ꯭ꯌꯨꯁ ꯇꯧꯗꯦ꯫ ꯑꯗꯨꯒ ꯃꯩꯔꯥ ꯄꯥꯏꯕꯤ ꯈꯨꯜꯂꯛꯀꯤ ꯂꯥꯏꯔꯤꯛ ꯂꯥꯏꯁꯨ ꯍꯩꯇꯕꯤ, ꯂꯥꯏꯔꯤꯛ ꯃꯁꯛ ꯃꯨꯟꯅ ꯈꯪꯗꯕꯤ ꯈꯔꯅ ꯅꯪꯉꯣꯟꯗ ꯔꯤꯄꯣꯔꯠ ꯇꯧꯔꯒ ꯅꯪꯅ ꯑꯗꯨꯕꯨ ꯊꯑꯣꯏꯅ ꯑꯩꯉꯣꯟꯗꯒ ꯐꯥꯒꯠꯀꯦꯒ ꯂꯩ꯫ ꯍꯦ! ꯑꯩꯁꯦ ꯍꯦꯗꯃꯤꯁꯇ꯭ꯔꯦꯁ ꯑꯃꯅꯤ, ꯁꯨꯕꯗꯅꯤ ꯀꯧꯕꯤꯅꯤ, ꯑꯩ ꯈꯪꯉꯦꯗꯅ꯫ ꯃꯇꯝ ꯀꯌꯥ ꯀꯌꯥꯗꯒꯤ ꯁ꯭ꯀꯨꯜꯁꯦ ꯑꯩꯅ ꯆꯂꯥꯏꯗꯅ ꯂꯥꯛꯂꯕꯤꯅꯤ꯫ ꯑꯗꯨꯒ ꯅꯪꯒꯨꯝꯕ ꯑꯃꯅ, ꯃꯩꯔꯥ ꯄꯥꯏꯕꯤ ꯈꯔꯅ, ꯂꯋꯥꯏ ꯇꯥꯕꯤ ꯃꯩꯔꯥ ꯄꯥꯏꯕꯤ ꯈꯔꯅ ꯉꯥꯡꯉꯒ ꯅꯪꯅ ꯑꯩꯉꯣꯟꯗ ꯐꯥꯒꯦ ꯀꯥꯏꯅ ꯂꯥꯛꯏꯗꯣ, ꯅꯈꯖꯥꯏꯗꯨꯒ ꯑꯣꯟ ꯑꯣꯟ ꯊꯥꯒꯅꯤ꯫ ꯆꯠꯂꯣ! ꯆꯠꯂꯣ! ꯃꯦꯗꯥꯝ, ꯃꯦꯗꯥꯝ, ꯁꯥꯎꯕꯤꯒꯅꯨ, ꯁꯥꯎꯕꯤꯒꯅꯨ, ꯁꯥꯎꯒꯠꯈꯤꯅꯨ꯫ ꯉꯥꯏꯈꯣ, ꯅꯣꯏꯒꯤ ꯈꯨꯟꯒꯤ IAS officer ꯅꯨꯄꯤꯗꯣ ꯑꯗꯨꯅ ꯍꯥꯏꯔꯝꯕꯅꯦ, ꯃꯍꯥꯛꯁꯨ ꯑꯩꯒꯤ ꯃꯊꯛꯇ, ꯍꯥꯏꯗꯤ ꯑꯩꯉꯣꯟꯗꯒꯤ ꯍꯦꯟꯅ ꯆꯥꯎꯕ ꯃꯤꯅꯤꯗꯅ ꯃꯍꯥꯛꯇꯣ, ꯑꯗꯨꯒꯤ ꯑꯩꯗꯣ ꯃꯍꯥꯛꯀꯤ ꯑꯣꯔꯗꯔ ꯉꯥꯛꯅ ꯂꯥꯛꯄꯅꯤ꯫ ꯑꯗꯣ ꯃꯦꯗꯥꯝ, ꯃꯦꯗꯥꯝꯅ ꯑꯩꯕꯨ ꯂꯨꯄꯥ 50,000 ꯈꯤꯇꯪ ꯄꯤꯁꯜꯂꯗꯤ ꯑꯩ ꯁꯤꯒꯤ ꯀꯦꯁꯁꯦ ꯁꯤ ꯀ꯭ꯂꯣꯖ ꯇꯧꯕꯤꯕ ꯉꯝꯒꯅꯤ ꯃꯦꯗꯥꯝ꯫ 50,000ꯇꯪ ꯄꯤꯕꯤꯌꯨ꯫ ꯌꯥꯝ ꯐꯔꯦ, ꯌꯥꯝ ꯐꯔꯦ꯫ ꯑꯩꯁꯨ ꯑꯗꯨꯃꯛꯅꯤ ꯈꯜꯂꯝꯃꯤꯕ꯫ ꯌꯥꯝ ꯐꯔꯦ, ꯅꯆꯤꯟ ꯊꯣꯛꯅ ꯍꯥꯏꯔꯛꯑꯕꯅꯤꯅ ꯌꯥꯝ ꯐꯔꯦ꯫ ꯑꯆꯣꯞꯄꯤ, ꯑꯆꯣꯞꯄꯤ, ꯄꯩꯁꯥ ꯆꯣꯞꯄꯤ꯫ ꯄꯤꯒꯦ, ꯄꯤꯒꯦ꯫ ꯅꯃꯥꯏꯗꯨꯒ ꯄꯩꯁꯥꯁꯤꯅ ꯂꯪꯅ ꯊꯥꯒꯦ꯫ ꯂꯣꯏꯁꯟꯈ꯭ꯔꯣ, ꯂꯣꯏꯁꯟꯈ꯭ꯔꯣ꯫ ꯌꯥꯔꯦꯅ, 50,000 ꯊꯥꯗ 60,000 ꯄꯤꯕꯤꯒꯦ ꯏꯕꯦꯝꯃ꯫ ꯌꯧꯔꯛꯑꯅꯤ, ꯑꯩꯅ UPI ꯀꯥꯞꯄꯛꯑꯅꯤ꯫ ꯆꯠꯂꯣ, ꯆꯠꯂꯣ, ꯅꯌꯨꯝ ꯌꯧꯔꯣ, ꯅꯌꯨꯝ ꯌꯧꯔꯣ, ꯆꯥꯛ ꯆꯥꯎꯔꯣ, ꯅꯃꯥ ꯀꯧꯔꯝꯃꯅꯤ꯫ Oh my God! ꯁꯨꯕꯗꯅꯤ, ꯅꯪꯅ ꯅꯁꯨ ꯅꯨꯄꯤꯗꯣ ꯊꯣꯡ ꯂꯣꯟꯖꯜꯂ ꯂꯣꯟꯖꯜꯂ ꯊꯝꯃꯤꯗꯣ ꯀꯔꯤꯒꯤꯅꯣ? ꯑꯗꯨ ꯇꯧꯒꯅꯨ꯫ ꯑꯩꯅꯅꯦ, ꯑꯩꯅ ꯃꯤ ꯄꯨꯝꯅꯃꯛꯇ ꯁꯟꯗꯣꯛꯑꯕꯅꯤ ꯄꯥꯎꯁꯦ꯫ ꯅꯪꯅ ꯅꯁꯨ ꯅꯨꯄꯤꯗꯣ ꯂꯥꯏꯔꯤꯛ ꯇꯝꯍꯟꯕꯁꯨ ꯄꯤꯗꯦ, ꯌꯨꯝꯗ ꯑꯣꯠꯄꯅꯦ ꯅꯩꯕꯅꯦ꯫ ꯑꯗꯨꯃꯥꯏꯅ ꯇꯧꯔꯗꯤ ꯑꯉꯥꯡꯗꯣ ꯃꯥꯡꯕ ꯇꯥꯔꯦ꯫ ꯑꯗꯨꯒꯨꯝꯕ ꯑꯉꯥꯡꯕꯨ ꯑꯣꯠꯄ ꯅꯩꯕꯗꯨꯗꯤ ꯇꯧꯒꯅꯨ꯫ ꯅꯪ ꯅꯁꯥꯃꯛ ꯑꯣꯖꯥ ꯑꯃꯅꯤ, ꯒ꯭ꯌꯥꯟ ꯌꯥꯎꯔꯤꯕꯅꯤ꯫ ꯑꯗꯨꯒ ꯅꯪꯅ ꯑꯉꯥꯡꯗꯣ ꯂꯥꯏꯔꯤꯛ ꯇꯝꯍꯟꯒꯦꯗꯤ ꯂꯩꯇꯅ ꯏꯃꯨꯡ ꯃꯅꯨꯡꯒꯤ ꯊꯕꯛ ꯊꯔꯥ ꯇꯧꯍꯟꯗꯅ ꯊꯝꯃꯤꯗꯨꯕꯨ ꯀꯔꯤꯒꯤꯅꯣ? ꯑꯣꯍꯣ! ꯇꯥꯗ ꯕꯤꯖꯣꯟꯅ ꯑꯣꯏꯔꯝꯃꯦ ꯁꯟꯗꯣꯛꯏꯕ ꯄꯥꯎ ꯃꯌꯥꯝꯁꯦ꯫ ꯍꯥꯏ! ꯋꯥ ꯑꯃ ꯍꯥꯏꯒꯦꯀꯣ, ꯃꯤꯒꯤ ꯏꯃꯨꯡ ꯃꯅꯨꯡꯗ ꯑꯣꯠꯄ ꯁꯥꯕꯁꯤ ꯅꯨꯄꯤꯅ ꯈꯔ ꯄꯛꯀꯅꯤꯀꯣ꯫ ꯇꯥꯗ ꯕꯤꯖꯣꯟ, ꯅꯪ ꯅꯨꯄꯥꯅꯤ ꯈꯔ ꯂꯦꯝꯅ ꯂꯩꯒꯗꯕ ꯈꯪꯉꯤꯗꯅ꯫ ꯑꯣꯠꯄ ꯁꯥꯕꯤꯒꯅꯣ꯫ ꯑꯩꯅ ꯀꯩꯗꯧꯏ ꯀꯩꯗꯧꯗꯦ ꯅꯪ ꯆꯤꯡꯍꯟꯕꯒꯤ ꯀꯩ ꯗꯔꯀꯥꯔ ꯀꯩ ꯂꯩꯒꯦ? ꯏꯁ, ꯃꯥꯅꯒ ꯇꯧꯖ ꯁꯥꯏꯌꯦ꯫ ꯅꯪ ꯀꯔꯤ ꯈꯪꯒꯦ ꯑꯩꯈꯣꯏ ꯌꯨꯝꯒꯤ ꯋꯥꯔꯤ? ꯑꯩꯒꯤ ꯏꯁꯨ ꯅꯨꯄꯤꯗꯣ ꯃꯦꯟꯇꯦꯜꯂꯤ ꯑꯟꯁ꯭ꯇꯦꯕꯜ ꯑꯣꯏꯕ ꯈꯪꯉꯦꯗꯅ, ꯀꯣꯛ ꯈꯔ ꯁꯣꯏꯅꯥꯏꯕ, ꯑꯗꯨꯒꯤꯅꯦ ꯑꯩꯅ ꯃꯄꯥꯟꯗ ꯄꯨꯊꯣꯛꯇꯕ꯫ ꯌꯨꯝꯗ ꯇꯔꯥ ꯂꯣꯜꯂꯒꯅꯦ, ꯁꯣ ꯂꯣꯜꯂꯒ ꯊꯝꯃꯤꯗꯨꯒꯤ ꯃꯔꯝꯗꯤꯅꯦ, ꯃꯄꯥꯟ ꯊꯣꯛꯂꯛꯑꯒꯅꯦ, ꯃꯥꯅꯦ ꯃꯤ ꯈꯠꯅꯕ, ꯃꯤ ꯐꯨꯅꯕ ꯑꯃꯗꯤ ꯌꯥꯝ ꯃꯑꯣꯡ ꯆꯥꯔꯛꯑꯔꯣꯏꯅ ꯑꯩꯅꯅꯦ ꯌꯨꯝꯗ ꯇꯨꯃꯤꯟꯅ ꯊꯝꯕ꯫ ꯑꯩꯅ ꯅꯨꯡꯗꯥꯡ ꯈꯨꯗꯤꯡꯒꯤ ꯂꯥꯏꯔꯤꯛ ꯇꯥꯛꯏꯕꯅꯤ ꯈꯪꯉꯦꯗꯅ, ꯃꯉꯣꯟꯗ ꯂꯥꯏꯔꯤꯛ ꯇꯝꯍꯟꯗ꯭ꯔꯁꯨ ꯌꯥꯏ꯫ ꯑꯩ ꯍꯦꯗ ꯃꯤꯁꯇ꯭ꯔꯦꯁ ꯑꯃꯅꯤ, ꯑꯩꯅꯒꯤ ꯍꯦꯟꯅ ꯒ꯭ꯌꯥꯟ ꯂꯩꯈ꯭ꯔ ꯄꯣꯠꯅꯤ꯫ ꯇꯥꯗ ꯕꯤꯖꯣꯟ, ꯅꯊꯧ ꯇꯧꯀꯣ꯫ ꯐꯔꯦꯅꯦ, ꯑꯉꯥꯡꯗꯣ ꯄꯨꯊꯣꯔꯛꯑꯣ, ꯃꯥꯒꯤ ꯃꯆꯤꯟ ꯍꯪꯒꯦꯅꯦ꯫ ꯐꯔꯦꯅꯦ, ꯅꯪ ꯍꯥꯏꯗꯣ ꯍꯦꯛ ꯆꯨꯝꯃꯝꯕ ꯊꯣꯛꯑꯕꯗꯤ ꯑꯩꯈꯣꯏ ꯀꯔꯤꯝ ꯌꯦꯠꯂꯣꯏ꯫ ꯀꯀꯥ, ꯀꯀꯥ, ꯑꯩꯕꯨ ꯀꯟꯕꯤꯌꯨ ꯀꯀꯥ꯫ ꯑꯩ ꯍꯧꯖꯤꯛ ꯊꯣꯛꯂꯛꯏꯁꯦ, ꯑꯃꯨꯛꯀ ꯃꯥꯅ ꯑꯩꯕꯨ ꯁꯣ ꯂꯣꯜꯂ ꯊꯝꯕꯤꯈ꯭ꯔꯗꯤ ꯀꯀꯥ, ꯑꯩꯕꯨ ꯑꯝꯇ ꯄꯨꯅ ꯆꯠꯄꯤꯌꯨ ꯁꯤ ꯃꯐꯝꯁꯤꯗꯒꯤ꯫ ꯑꯩꯒꯤ ꯏꯃꯥ ꯁꯤꯈ꯭ꯔꯕꯗꯨꯁꯨ ꯃꯥꯅ ꯀꯣꯊꯣꯛ ꯀꯣꯊꯣꯛꯑꯒ ꯃꯋꯥ ꯅꯥꯏꯈꯤꯕꯅꯦ, ꯃꯋꯥ ꯅꯥꯏꯈꯤꯕꯅꯦ ꯍꯥꯏꯔꯤꯕ꯫ ꯎꯔꯕ ꯁꯤ ꯇꯥꯗ ꯕꯤꯖꯣꯟ, ꯌꯦꯡꯉꯨꯗꯅ꯫ ꯅꯣꯡꯉꯥꯜꯂꯛꯄꯗꯒꯤ ꯅꯨꯃꯤꯠ ꯇꯥꯕ ꯐꯥꯎ ꯑꯃꯝꯕ ꯐꯥꯎ ꯑꯗꯨꯝ ꯕꯦꯒ ꯄꯣꯔ ꯂꯩꯔꯤꯕ ꯅꯨꯄꯤꯁꯤꯕꯨ ꯉꯥꯎꯗꯦ ꯀꯃꯥꯏ ꯍꯥꯏꯗꯣꯏꯅꯣ? ꯑꯗꯨꯒꯒꯤꯗꯤ ꯍꯦꯛꯇ ꯀꯞꯁꯟꯅꯕꯅꯦ, ꯂꯥꯎꯁꯟꯅꯕꯅꯦ꯫ ꯃꯃꯥꯁꯦ ꯑꯩꯅ ꯍꯥꯏꯔꯤꯕ ꯃꯌꯨꯝ ꯄꯥꯟꯈ꯭ꯔꯦ ꯍꯥꯏꯗꯨꯅ꯫ ꯑꯗꯣ ꯃꯌꯨꯝ ꯄꯥꯟꯈ꯭ꯔꯦ ꯍꯥꯏꯔꯒ ꯃꯥꯅ ꯃꯃꯥꯁꯦ ꯁꯤꯈꯔꯦ, ꯁꯤꯈꯔꯦ ꯍꯥꯏꯗꯨꯅ ꯂꯩꯔꯦ꯫ ꯃꯃꯥꯗꯨꯁꯨ ꯖꯨꯒꯣꯠ ꯆꯥꯗꯕꯤ, ꯃꯆꯥꯅꯨꯄꯤꯁꯨ ꯖꯨꯒꯣꯠ ꯆꯥꯗꯕꯤ꯫ ꯑꯩ ꯀꯃꯥꯏꯅ ꯇꯧꯗꯣꯏꯅꯣ ꯈꯪꯗꯦ ꯍꯥꯏꯕ꯫ ꯑꯁꯤ ꯁꯦꯟꯅꯕꯗꯅꯤ ꯑꯩꯅ ꯉꯁꯤ ꯒ꯭ꯌꯥꯟ ꯃꯦꯟ ꯇꯥꯗꯅ ꯂꯩꯔꯤꯕꯁꯦ꯫ ꯑꯩꯕꯨ ꯑꯁꯤ ꯆꯍꯤ ꯃꯇꯥꯡꯁꯤꯗ ꯁꯤ ꯇꯧꯕꯩ ꯃꯇꯝꯂꯣ? ꯑꯗꯨꯏꯁꯨ ꯀꯅꯥꯅ ꯑꯩꯒꯤ ꯏꯔꯥꯏꯕꯛꯇ ꯇꯝꯕꯅꯤ ꯍꯥꯏꯅ ꯏꯁꯨ ꯅꯨꯄꯤꯁꯤꯇꯪ ꯍꯤꯡꯉꯒ ꯂꯣꯏꯔꯦ, ꯃꯥꯇꯪ ꯃꯤ ꯑꯣꯏꯔꯒ ꯂꯣꯏꯔꯦ ꯍꯥꯏꯗꯨꯅ ꯑꯩꯅ ꯇꯧꯖꯔꯛꯄꯅꯦ꯫ ꯑꯩꯁꯨ ꯀꯣꯛꯇꯤ ꯁꯣꯏꯅꯥꯏꯔꯕꯅꯤꯅ ꯑꯩ ꯑꯦꯁꯥꯏꯂꯝꯗ ꯄꯨꯔꯒ ꯆꯠꯂꯒꯦ ꯍꯥꯏꯅ ꯈꯜꯂꯤꯕꯅꯤ꯫ ꯈꯪꯉꯦ, ꯁꯥꯏꯀꯥꯏꯇ꯭ꯔꯤꯁ ꯑꯃꯗ ꯎꯍꯜꯂꯒꯦ, ꯌꯦꯡꯍꯟꯒꯦ ꯍꯥꯏꯅ ꯑꯩ ꯈꯜꯂꯤꯕꯅꯤ, ꯗꯣꯛꯇꯔ ꯑꯃ ꯇꯥꯟꯅꯒꯦ ꯍꯥꯏꯅ꯫ ꯕꯤꯖꯣꯟ, ꯌꯨꯝ ꯆꯠꯂꯣ꯫ ꯑꯩ ꯉꯥꯎꯗꯦ, ꯑꯩ ꯉꯥꯎꯗꯦ ꯕꯨꯕꯣꯛ, ꯑꯩ ꯉꯥꯎꯗꯦ꯫ ꯃꯌꯥꯝ, ꯑꯩ ꯉꯥꯎꯗꯦ꯫ ꯀꯀꯥ ꯕꯤꯖꯣꯟ, ꯑꯩ ꯉꯥꯎꯗꯦ꯫ ꯑꯩꯕꯨ ꯄꯨꯕꯤꯌꯣ, ꯃꯐꯝꯁꯤꯗꯒꯤ ꯂꯥꯞꯅ ꯄꯨꯕꯤꯌꯣ꯫ ꯉꯥꯎꯗꯦ꯫ ꯃꯤ ꯑꯉꯥꯡꯁꯤꯅ ꯉꯥꯎꯗꯦ ꯍꯥꯏꯅ ꯍꯥꯏꯔꯤꯁꯤꯗꯤ꯫ ꯑꯉꯥꯎꯕ ꯃꯤꯅꯕꯨ ꯀꯔꯝ ꯀꯥꯟꯗ "ꯑꯩ ꯉꯥꯎꯏ, ꯑꯩ ꯉꯥꯎꯏ"ꯅ ꯂꯥꯎꯒꯗꯒꯦ? ꯍꯦ, ꯇꯥꯗ ꯕꯤꯖꯣꯟ, ꯌꯨꯝ ꯆꯠꯂꯣ꯫ ꯅꯪꯅ ꯑꯩꯕꯨ ꯐꯠꯇꯕꯤ ꯊꯥꯗꯔꯒ, ꯅꯪꯕꯨ ꯑꯣꯠꯄꯤ ꯅꯩꯕꯤ ꯊꯥꯗꯔꯒ, ꯅꯪꯅ ꯄꯨꯂꯤꯁꯀꯁꯨ ꯄꯨꯔꯛꯍꯜꯂꯒ, ꯅꯪꯅ ꯑꯩꯈꯣꯏꯒꯤ ꯁ꯭ꯀꯨꯜꯗ ꯑꯩꯒꯤ ꯔꯦꯄꯨꯇꯦꯁꯟꯁꯦ ꯅꯪꯅ ꯃꯨꯠꯍꯜꯂꯒꯦ, ꯃꯥꯡꯍꯜꯂꯒꯦ, ꯌꯥꯝꯅ ꯊꯤꯍꯜꯂꯒꯦꯅ ꯍꯣꯠꯅꯔꯛꯏꯗꯣ ꯑꯩ ꯈꯪꯗꯕ ꯉꯝꯗꯦ꯫ ꯏꯕꯦꯝꯃ, ꯅꯪ ꯉꯁꯤꯗꯤꯅꯦ, ꯅꯀꯣꯛꯀꯤ ꯅꯁꯝꯗꯣ ꯂꯣꯏꯅꯅꯦ ꯀꯣꯛꯊꯣꯛꯑꯒꯅꯦ ꯅꯪ ꯉꯁꯤ ꯑꯩꯅ ꯍꯥꯠꯀꯗꯧꯔꯤꯕꯅꯦ꯫ ꯂꯥꯎ! ꯂꯥꯎ! ꯕꯨꯕꯣꯛ, ꯑꯩ ꯂꯥꯜꯂꯦ, ꯑꯩ ꯂꯥꯜꯂꯦ, ꯕꯨꯕꯣꯛ꯫ ꯕꯨꯕꯣꯛ, ꯑꯩ ꯌꯨꯝꯗ ꯑꯗꯨꯝ ꯂꯩꯖꯔꯒꯦ, ꯕꯨꯕꯣꯛ꯫ ꯑꯩꯒꯤ ꯆꯥꯛ ꯆꯥꯔꯒ ꯑꯩꯒꯤ ꯄꯩꯁꯥꯗꯒꯤ ꯅꯪꯅ ꯅꯨꯡꯉꯥꯏꯅ ꯌꯨꯝꯁꯤꯗ ꯐꯝꯖꯥ ꯆꯥꯔꯒ, ꯑꯗꯨꯒ ꯑꯩꯒꯤ ꯃꯔꯝꯗꯒ ꯄꯥꯎ ꯊꯣꯛꯑꯗꯅ, ꯅꯪꯒꯨꯝꯕꯁꯤꯗꯤꯅꯦ, ꯍꯤꯡꯅ ꯀꯥꯟꯅꯗꯦ ꯏꯕꯦꯝꯃ, ꯁꯤꯅꯕ ꯍꯣꯠꯅꯔꯣ ꯏꯕꯦꯝꯃ, ꯁꯤꯅꯕ꯫ ꯑꯗꯨꯗꯤ ꯅꯪꯕꯨ ꯍꯥꯠꯄ ꯇꯥꯔꯦ꯫ ꯍꯥ? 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 ꯃꯤ ꯀꯅꯥꯝ ꯎꯗ꯭ꯔꯤꯉꯩꯗ ꯑꯍꯤꯡ ꯅꯣꯡꯌꯥꯏꯁꯤꯗ ꯃꯁꯤ ꯏꯁꯤꯡꯗ ꯂꯪꯊꯔꯒꯦ, ꯑꯗꯨꯒ ꯏꯁꯤꯡꯗ ꯂꯨꯞꯄꯒ ꯃꯇꯣꯝꯇ ꯃꯀꯣꯛ ꯐꯠꯇꯕꯒꯤ ꯁꯤꯖꯔꯝꯕꯅꯤ ꯍꯥꯏꯅ ꯍꯥꯏꯖꯤꯜꯂꯒꯦ꯫ ꯑꯣ ꯃꯥꯏ ꯒꯣꯗ! ꯁꯤꯒꯨꯝꯕ ꯑꯉꯥꯡꯁꯤ ꯂꯩꯅ ꯀꯥꯟꯅꯗꯦ꯫ ꯋꯥꯏ ꯁꯪꯉꯦ, ꯋꯥꯏ ꯁꯪꯉꯦ, ꯋꯥꯏ ꯁꯪꯉꯦ, ꯋꯥꯏ ꯁꯪꯉꯦ꯫ ꯍꯥ? ꯍꯥ? ꯂꯪꯊꯣꯛꯀꯦ, ꯂꯪꯊꯣꯛꯀꯦ, ꯂꯪꯊꯣꯛꯀꯦ꯫ ꯑꯩꯅ ꯏꯁꯨ ꯅꯨꯄꯤꯁꯨ ꯍꯥꯠꯇꯣꯛꯑꯦ, ꯆꯍꯤ ꯂꯧꯅꯕꯒꯤꯗꯃꯛꯇ꯫ ꯏꯃꯧ ꯅꯨꯄꯤꯗꯨꯁꯨ ꯑꯩꯅ ꯍꯥꯠꯈ꯭ꯔꯦ, ꯆꯍꯤ ꯂꯧꯅꯕꯒꯤꯗꯃꯛꯇ꯫ ꯑꯗꯨꯒ ꯍꯥꯏꯖꯜꯂꯦ ꯃꯌꯥꯝ ꯃꯃꯥꯡꯗ ꯏꯃꯧ ꯅꯨꯄꯤꯗꯣ ꯅꯨꯄꯥꯅ ꯍꯥꯠꯊꯤꯕ ꯆꯠꯈ꯭ꯔꯕꯅꯤ, ꯃꯆꯥ ꯊꯥꯗꯣꯛꯑꯝꯃꯒ ꯑꯣꯛꯇꯕꯤꯅꯤꯅ ꯃꯌꯥꯝꯗ ꯄꯥꯎꯊꯣꯛꯄꯤꯔꯦ꯫ ꯍꯧꯖꯤꯛ ꯏꯁꯨ ꯅꯨꯄꯤꯁꯤꯁꯨ ꯃꯇꯣꯝꯇ ꯃꯀꯣꯛ ꯐꯠꯇꯕꯒꯤ ꯏꯁꯤꯡꯗ ꯇꯥꯔ ꯁꯤꯔꯤꯅꯤ ꯍꯥꯏꯅ ꯄꯥꯎꯊꯣꯛꯄꯤꯔꯒꯅꯤ꯫ ꯍꯧꯖꯤꯛ ꯑꯩꯅ ꯅꯨꯡꯉꯥꯏꯅ ꯍꯤꯡꯕꯩ ꯃꯊꯧꯅꯤ, ꯅꯠꯇ꯭ꯔꯣ? ꯅꯠꯇ꯭ꯔꯣ? ꯅꯠꯇꯦ, ꯌꯥꯔꯣꯏ꯫ ꯅꯪꯅ ꯇꯧꯕꯁꯤꯡꯁꯦ ꯑꯩꯅ ꯑꯗꯨꯝ ꯃꯣꯅꯤꯇꯔ ꯇꯧꯔꯤꯕꯅꯤ, ꯌꯦꯡꯂꯤꯕꯅꯤ꯫ ꯀꯔꯝꯍꯥꯏꯅ ꯀꯔꯤ ꯇꯧꯕꯗꯒꯤ ꯑꯉꯥꯡꯗꯣ ꯁꯤꯔꯤꯕꯅꯣ ꯍꯥꯏꯕꯗꯣ ꯑꯩꯅ ꯌꯦꯡꯂꯤꯕꯅꯤ꯫ ꯑꯗꯨꯒ ꯅꯪꯗꯤ ꯑꯁꯦꯡꯕ ꯅꯆꯤꯟꯃꯛꯅ ꯐꯣꯡꯗꯣꯔꯛꯑꯦꯗꯅ, ꯉꯁꯥꯏꯗꯒꯤ ꯂꯨꯝꯃꯒ ꯇꯥꯔꯝꯕꯅꯤ꯫ ꯃꯌꯥꯝ, ꯃꯩ ꯊꯥꯎ, ꯃꯁꯤ ꯅꯨꯄꯤꯁꯦ ꯃꯩ ꯊꯥꯎ! ꯀꯅꯥꯅ ꯍꯥꯠꯂꯤꯅꯣ, ꯀꯅꯥꯅ ꯍꯥꯠꯂꯤꯅꯣ ꯍꯥꯏꯅ ꯊꯤꯅꯔꯛꯄꯗ, ꯃꯕꯦꯜꯃꯛꯅ ꯍꯥꯠꯂꯤꯕꯅꯤ ꯍꯥꯏꯕꯁꯦ ꯈꯪꯅꯔꯛꯄꯗꯒꯤ ꯃꯕꯦꯜꯗꯨꯁꯨ ꯃꯌꯥꯝ ꯆꯪꯅ, "ꯁꯤꯗꯤ ꯊꯝꯕ ꯌꯥꯕ ꯍꯅꯨꯕꯤ ꯅꯠꯇꯦ, ꯃꯁꯤ ꯍꯥꯠꯇꯣꯛꯈ꯭ꯔꯣ" ꯍꯥꯏꯅ ꯍꯥꯠꯇꯣꯛꯈꯤ꯫ ꯑꯁꯤꯗꯒꯤꯗꯤ ꯃꯈꯣꯏ ꯑꯅꯤꯃꯛꯀꯤ ꯊꯋꯥꯏꯅ ꯃꯐꯝꯗꯨꯗ ꯃꯤ ꯈꯨꯗꯤꯡ ꯂꯥꯛꯄ ꯈꯨꯗꯤꯡꯒꯤ ꯇꯝꯅ ꯇꯝꯅꯗꯨꯅ ꯂꯩꯔꯤꯕꯅꯤ꯫ ꯍꯥ? ꯀꯩꯅꯣ ꯍꯥꯏꯁꯤꯕꯣ? ꯑꯗꯨꯃꯥꯏꯅ ꯑꯣꯏꯕ꯭ꯔꯣ?